ꯇꯣꯝꯕꯁꯦ ꯃꯇꯝ ꯈꯔꯗꯤ ꯁ꯭ꯀꯨꯜꯗ ꯊꯥꯕꯤꯔꯛꯈꯤꯅꯨ꯫ ꯃꯍꯥꯛꯀꯤ ꯅꯤꯡꯉꯥꯏ ꯑꯁꯦ ꯑꯩꯈꯣꯏ ꯊꯦꯝꯕꯗ ꯌꯥꯝꯅ ꯋꯥꯏ꯫ ꯃꯍꯥꯛꯀꯤ ꯅꯤꯡꯉꯥꯏꯅ ꯃꯔꯝ ꯑꯣꯏꯔꯒ ꯀ꯭ꯂꯥꯁ ꯑꯗꯨꯁꯨ ꯅꯤꯡꯊꯤꯅ ꯇꯧꯕ ꯌꯥꯗꯦ꯫ ꯑꯗꯨꯅ ꯑꯉꯥꯡꯁꯦ ꯃꯇꯝ ꯈꯔꯗꯤ ꯁ꯭ꯀꯨꯜ ꯊꯥꯕꯤꯔꯛꯈꯤꯅꯨ꯫" ꯑꯁꯨꯝꯅ ꯑꯣꯖꯥ ꯑꯗꯨꯅ ꯇꯣꯝꯕꯒꯤ ꯃꯃꯥ ꯃꯄꯥꯗ ꯍꯥꯏꯔꯝꯂꯒ ꯆꯠꯈ꯭ꯔꯦ꯫ "ꯑꯩꯅ ꯍꯥꯏꯕꯗꯨꯅꯤ, ꯁ꯭ꯀꯨꯜ ꯊꯥꯈꯤꯔꯣꯏꯁꯦ ꯍꯥꯏꯗꯅ꯫ ꯃꯁꯤ ꯑꯉꯥꯡꯁꯤꯒꯤ ꯅꯤꯡꯉꯥꯏꯁꯦ ꯀꯝꯗꯧꯅ ꯊꯦꯝꯒꯗꯧꯔꯤꯕꯅꯣ ꯈꯪꯗꯦ꯫ ꯍꯌꯦꯡ ꯆꯥꯎꯔꯛꯂꯕ ꯐꯥꯎꯕꯗ ꯑꯁꯨꯝꯅ ꯇꯧꯔꯕꯗꯤ ꯑꯩꯈꯣꯏꯗꯤ ꯑꯣꯟꯊꯣꯛꯅ ꯋꯥꯔꯅꯤꯗ꯫" ꯃꯌꯥꯝ ꯄꯨꯝꯅꯃꯛꯄꯨ ꯑꯌꯁꯀꯥꯟꯇꯒꯤ ꯆꯦꯅꯦꯜ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯋꯥꯔꯤ ꯑꯃ ꯄꯨꯗꯨꯅ ꯂꯥꯛꯆꯔꯤ꯫ ꯆꯦꯅꯦꯜ ꯑꯁꯤꯕꯨ ꯑꯍꯥꯟꯕ ꯌꯦꯡꯕꯤꯕ ꯑꯣꯏꯔꯒꯗꯤ ꯁꯕꯁꯀ꯭ꯔꯥꯏꯕ ꯇꯧꯁꯟꯕꯤꯔꯝꯃꯨ꯫ ꯃꯌꯥꯝ ꯄꯨꯟꯅ ꯋꯥꯔꯤ ꯑꯁꯦ ꯇꯥꯃꯤꯟꯅꯔꯁꯤ꯫ ꯈꯨꯡꯒꯪ ꯑꯃꯗ ꯃꯊꯧꯅꯥ ꯐꯕ, ꯁꯨꯕ ꯅꯣꯝꯖꯕ ꯌꯥꯝꯅ ꯀꯟꯕ ꯃꯇꯩ ꯃꯅꯥꯎ ꯆꯥꯎꯔꯦꯟ ꯀꯧꯕ ꯅꯨꯄꯥ ꯑꯃꯒ ꯆꯥꯎꯕꯤ ꯀꯧꯕ ꯅꯨꯄꯤ ꯑꯃꯒ ꯂꯩꯔꯝꯃꯤ꯫ ꯃꯈꯣꯏ ꯃꯇꯩ ꯃꯅꯥꯎꯁꯦ ꯈꯨꯡꯒꯪ ꯑꯃꯗ ꯋꯥꯠꯇ ꯄꯥꯗꯕ ꯃꯤꯑꯣꯏ ꯊꯤꯌꯨ ꯍꯥꯏꯔꯕꯗꯤ ꯃꯈꯣꯏ ꯑꯅꯤꯁꯨ ꯑꯃꯅꯤ꯫ ꯃꯈꯣꯏ ꯑꯅꯤꯒꯤ ꯃꯆꯥꯅꯨꯄꯥ ꯑꯍꯨꯝꯁꯨ ꯂꯩꯔꯝꯃꯤ꯫ ꯆꯥꯅꯤꯡꯕꯇ ꯄꯤꯖꯩ, ꯐꯖꯕꯇ ꯁꯦꯠꯍꯜꯂꯤ, ꯃꯈꯣꯏ ꯑꯍꯨꯝꯒꯤ ꯋꯥꯠꯇꯅꯕꯇ ꯁꯤꯜꯂꯤ꯫ ꯃꯆꯥꯁꯤꯡꯒꯤ ꯋꯥꯠꯍꯟꯗꯕꯇ ꯅꯠꯇꯅ ꯃꯈꯣꯏ ꯑꯅꯤꯅ ꯃꯆꯥꯁꯤꯡꯕꯨ ꯀꯔꯤꯗ ꯁꯣꯏꯈꯤꯒꯗꯒꯦ ꯀꯨꯞꯅ ꯋꯥꯅ ꯁꯦꯟꯅꯖꯩ꯫ ꯑꯁꯨꯝꯅ ꯃꯇꯝꯒꯤ ꯈꯣꯡꯂꯩ ꯃꯇꯨꯡ ꯏꯟꯅ ꯃꯆꯥꯅꯤꯄꯥ ꯑꯅꯤꯗꯤ ꯃꯍꯩ ꯃꯁꯤꯡ ꯇꯝꯕ ꯌꯥꯔꯦ ꯍꯥꯏꯗꯨꯅ ꯒꯚꯔꯟꯃꯦꯟꯠꯀꯤ ꯁ꯭ꯀꯨꯜꯗ ꯃꯤꯡ ꯆꯟꯕꯤꯔꯦ꯫ ꯃꯆꯥꯁꯤꯡꯒꯤꯗꯃꯛ ꯕꯣꯏ, ꯀꯂꯝ, ꯄꯦꯟꯁꯤꯜ, ꯄꯊꯥꯞ, ꯂꯥꯏꯔꯤꯛ ꯇꯝꯕꯒꯤ ꯃꯆꯥꯛ ꯁꯨꯅ ꯂꯩꯕꯤ꯫ ꯃꯌꯨꯝꯗꯁꯨ ꯇꯣꯉꯥꯟꯅ ꯂꯅꯥꯏ ꯑꯣꯖꯥ ꯅꯦꯛꯇꯨꯅ ꯃꯆꯥꯁꯤꯡꯕꯨ ꯁ꯭ꯀꯨꯜꯒꯤ ꯑꯋꯥꯠ ꯑꯄꯥ ꯃꯦꯟꯈꯠꯄ ꯑꯣꯏꯅ ꯂꯥꯏꯔꯤꯛ ꯇꯝꯍꯜꯂꯝꯃꯤ꯫ ꯃꯆꯥꯅꯨꯄꯥ ꯑꯇꯣꯝꯕ ꯑꯗꯨꯗꯤ ꯆꯍꯤ ꯃꯇꯥꯡ ꯁꯨꯗ꯭ꯔꯤꯕꯅ, ꯋꯥꯈꯜ ꯂꯧꯁꯤꯡ ꯋꯥꯠꯂꯤꯕꯅ ꯂꯥꯏꯔꯤꯛ ꯇꯝꯍꯟꯗ꯭ꯔꯤ꯫ ꯑꯇꯣꯝꯕ ꯃꯆꯥ ꯑꯗꯨꯗꯤ ꯁꯥꯟꯅꯕꯅ ꯃꯊꯧ ꯑꯣꯏꯔꯤ꯫ ꯆꯥꯎꯔꯦꯟ ꯑꯃꯗꯤ ꯆꯥꯎꯕꯤꯅ ꯃꯆꯥꯁꯤꯡꯒꯤꯗꯃꯛꯇ ꯁ꯭ꯀꯨꯜꯗ ꯍꯥꯞ ꯊꯥꯔꯛꯄꯗ ꯆꯥꯅꯕ ꯍꯥꯏꯗꯨꯅ ꯇꯜ, ꯍꯋꯥꯏ, ꯑꯆꯥꯄꯣꯠꯅꯆꯤꯡꯕ ꯇꯤꯐꯤꯟ ꯃꯆꯥ ꯃꯆꯥꯗ ꯍꯥꯞꯇꯨꯅ ꯄꯨꯍꯜꯂꯝꯃꯤ꯫ ꯃꯆꯥꯁꯤꯡꯒꯤ ꯃꯁꯝ ꯃꯅꯥ ꯅꯤꯡꯊꯤꯅ ꯀꯛꯄꯤ, ꯃꯁꯝ ꯁꯥꯡꯍꯟꯗꯦ, ꯇꯔꯨ ꯇꯔꯨ ꯇꯅꯥꯟ ꯇꯅꯥꯟꯅ ꯃꯆꯥꯁꯤꯡꯕꯨ ꯁꯦꯠ ꯆꯥꯍꯜꯂꯤ꯫ ꯃꯆꯥꯁꯤꯡꯕꯨ ꯅꯨꯃꯤꯠ ꯈꯨꯗꯤꯡꯒꯤ ꯅꯤꯡꯊꯤꯅ ꯂꯨꯝꯕꯨ ꯂꯨꯝꯕꯨ ꯁꯥꯔꯕ ꯏꯁꯤꯡꯗ ꯏꯔꯨꯖꯕꯤꯗꯨꯅ ꯇꯔꯨꯕ ꯁ꯭ꯀꯨꯜꯒꯤ ꯐꯨꯔꯤꯠ ꯈꯣꯡꯒ꯭ꯔꯥꯎ, ꯈꯣꯡꯎꯞ ꯁꯦꯠꯍꯟ ꯆꯥꯍꯟꯗꯨꯅ ꯃꯇꯩ ꯃꯅꯥꯎ ꯑꯅꯤꯅ ꯁ꯭ꯀꯨꯜꯗ ꯃꯆꯥꯁꯤꯡꯕꯨ ꯊꯤꯟꯕꯤ꯫ ꯄꯤꯛꯂꯤꯕ, ꯋꯥꯈꯜ ꯂꯧꯁꯤꯡ ꯃꯄꯨꯡ ꯐꯥꯗ꯭ꯔꯤꯕ ꯃꯆꯥꯁꯤꯡꯕꯨ ꯁ꯭ꯀꯨꯜ ꯆꯠꯄꯒꯤ ꯍꯩꯅꯕꯤ ꯋꯥꯈꯜ ꯄꯣꯛꯍꯜꯂꯤ꯫ ꯁ꯭ꯀꯨꯜꯗꯒꯤ ꯃꯆꯥꯁꯤꯡ ꯍꯜꯂꯛꯂꯕꯗ ꯑꯅꯧꯕ ꯑꯐꯕ ꯐꯨꯔꯤꯠ ꯈꯣꯡꯒ꯭ꯔꯥꯎ ꯍꯣꯡꯗꯣꯛꯄꯤ꯫ ꯃꯆꯥꯁꯤꯡꯕꯨ ꯑꯁꯥꯕ ꯆꯥꯛ ꯍꯦꯟꯁꯥꯡ, ꯁꯪꯒꯣꯝꯅꯆꯤꯡꯕ ꯄꯤꯊꯛꯇꯨꯅ ꯃꯄꯨꯛ ꯁꯤꯠꯍꯜꯂꯝꯗꯦ꯫ ꯃꯆꯥꯅꯤꯄꯥ ꯑꯇꯣꯝꯕꯒꯤꯁꯨ ꯀꯔꯤꯁꯨ ꯋꯥꯠꯍꯜꯂꯝꯗꯦ꯫ ꯃꯆꯥꯅꯤꯄꯥ ꯑꯇꯣꯝꯕꯒꯤ ꯃꯃꯤꯡꯅ ꯇꯣꯝꯕ ꯍꯥꯏꯅ ꯀꯧꯔꯝꯃꯤ꯫ ꯇꯣꯝꯕ ꯑꯁꯤ ꯌꯥꯝꯅ ꯅꯤꯡꯉꯥꯏ ꯆꯥꯎꯕ ꯑꯉꯥꯡ ꯍꯥꯏꯕꯗꯨ ꯑꯣꯏꯔꯝꯃꯤ꯫ ꯃꯃꯥ ꯃꯄꯥꯅ ꯃꯍꯥꯛꯄꯨ ꯌꯥꯝꯅ ꯋꯥꯅ ꯋꯥꯅ ꯍꯦꯛ ꯍꯦꯛ ꯊꯦꯝꯃꯤ꯫ ꯊꯦꯝꯕ ꯌꯥꯔꯣꯏꯗꯕ ꯅꯤꯡꯉꯥꯏ, ꯄꯤꯕ ꯉꯝꯂꯣꯏꯗꯕ ꯅꯤꯡꯉꯥꯏ ꯇꯧꯕꯒꯤ ꯐꯨꯕ ꯐꯥꯎꯕ ꯌꯥꯎꯈ꯭ꯔꯕꯅꯤ꯫ ꯃꯌꯥꯝꯕ ꯑꯅꯤꯅ ꯁ꯭ꯀꯨꯜ ꯆꯠꯄꯗ ꯃꯥꯁꯨ ꯁ꯭ꯀꯨꯜ ꯆꯠꯀꯅꯤ ꯍꯥꯏꯗꯨꯅ ꯅꯤꯡꯉꯥꯏ ꯀꯟꯅ ꯇꯧꯕꯗꯒꯤ ꯊꯦꯝꯕꯗ ꯎꯄꯥꯏ ꯂꯩꯇ꯭ꯔꯗꯨꯅ ꯁ꯭ꯀꯨꯜꯗ ꯃꯌꯥꯝꯕ ꯑꯅꯤꯒ ꯃꯈꯨꯠ ꯁꯝꯅꯗꯨꯅ ꯊꯤꯟꯕꯤꯔꯝꯃꯤ꯫ ꯅꯤꯡꯉꯥꯏ ꯆꯥꯎꯕ ꯑꯉꯥꯡ ꯇꯣꯝꯕꯁꯨ ꯃꯌꯥꯝꯕꯅ ꯇꯝꯂꯤꯕ ꯁ꯭ꯀꯨꯜꯒꯤ ꯑꯉꯥꯡꯁꯤꯡꯒꯤ ꯃꯔꯛꯇ ꯌꯥꯎꯔꯦ꯫ ꯉꯥꯏꯍꯥꯛ ꯂꯩꯔꯕꯗ ꯇꯣꯝꯕꯗꯨ ꯃꯌꯨꯝꯗ ꯅꯤꯡꯉꯥꯏ ꯇꯧꯕꯒꯨꯝ ꯇꯧꯕ ꯍꯧꯔꯛꯂꯦ꯫ ꯎꯇꯣꯡ ꯑꯍꯣꯕꯗ ꯁꯥꯃꯨ ꯂꯤꯠꯍꯜꯂꯨ ꯍꯥꯏꯕꯒꯤ ꯅꯤꯡꯉꯥꯏꯒꯨꯝꯂꯗꯅ ꯂꯥꯏꯔꯤꯛꯇ ꯑꯣꯖꯥꯅ ꯇꯥꯛꯂꯤꯉꯩꯗ ꯏꯔꯣꯏ ꯍꯥꯏꯕꯗꯨ ꯇꯥꯔꯒ "ꯏꯔꯣꯏ ꯄꯤꯌꯨ, ꯄꯤꯌꯨ" ꯍꯥꯏꯗꯨꯅ ꯅꯤꯡꯉꯥꯏ ꯇꯧꯔꯛꯂꯦ꯫ ꯂꯥꯏꯔꯤꯛꯇ ꯌꯥꯎꯕꯅꯤ, ꯁꯦ, ꯁꯦ, ꯃꯁꯤ ꯑꯣꯏꯔꯣ ꯍꯥꯏꯗꯨꯅ ꯂꯥꯏꯔꯤꯛ ꯑꯗꯨ ꯄꯤꯔꯕꯁꯨ ꯁꯤ ꯅꯠꯇꯦ ꯍꯥꯏꯗꯨꯅ ꯀꯞꯂꯦ꯫ ꯑꯆꯥꯄꯣꯠ ꯄꯤꯗꯨꯅ ꯊꯦꯝꯕꯁꯨ ꯌꯦꯡꯉꯤ꯫ ꯏꯌꯥ ꯍꯦꯛ ꯌꯥꯗ꯭ꯔꯕꯗ ꯑꯉꯥꯡ ꯃꯌꯥꯝꯅ ꯂꯥꯏꯔꯤꯛ ꯇꯧꯕꯁꯨ ꯀꯥꯏꯕꯗꯒꯤ ꯑꯣꯖꯥ ꯅꯤꯄꯥ ꯑꯃꯅ ꯅꯝꯗꯨꯅ ꯃꯌꯨꯝꯗ ꯊꯤꯟꯕꯤꯔꯒꯦ ꯍꯥꯏꯗꯨꯅ ꯃꯌꯨꯝꯗ ꯄꯨꯔꯛꯂꯝꯃꯤ꯫ ꯑꯣꯖꯥ ꯑꯗꯨꯅ ꯌꯨꯝꯗ ꯃꯃꯥꯗ ꯂꯩꯍꯟꯗꯨꯅ "ꯁꯥꯟꯅꯔꯣꯀꯣ" ꯑꯁꯨꯝ ꯊꯦꯝꯕꯤꯗꯨꯅ ꯊꯝꯕꯗ ꯇꯣꯝꯕꯗꯨꯁꯨ ꯀꯞꯄ ꯋꯥꯕꯒ ꯇꯥꯟꯖꯥ ꯆꯥꯔꯨꯕꯗꯒꯤ ꯌꯥꯗꯨꯅ ꯂꯩꯔꯦ꯫ "ꯇꯣꯝꯕꯁꯦ ꯃꯇꯝ ꯈꯔꯗꯤ ꯁ꯭ꯀꯨꯜꯗ ꯊꯥꯕꯤꯔꯛꯈꯤꯅꯨ꯫ ꯃꯍꯥꯛꯀꯤ ꯅꯤꯡꯉꯥꯏ ꯑꯁꯦ ꯑꯩꯈꯣꯏ ꯊꯦꯝꯕꯗ ꯌꯥꯝꯅ ꯋꯥꯏ꯫ ꯃꯍꯥꯛꯀꯤ ꯅꯤꯡꯉꯥꯏꯅ ꯃꯔꯝ ꯑꯣꯏꯔꯒ ꯀ꯭ꯂꯥꯁ ꯑꯗꯨꯁꯨ ꯅꯤꯡꯊꯤꯅ ꯇꯧꯕ ꯌꯥꯗꯦ꯫ ꯑꯗꯨꯅ ꯑꯉꯥꯡꯁꯦ ꯃꯇꯝ ꯈꯔꯗꯤ ꯁ꯭ꯀꯨꯜ ꯊꯥꯕꯤꯔꯛꯈꯤꯅꯨ꯫" ꯑꯁꯨꯝꯅ ꯑꯣꯖꯥ ꯑꯗꯨꯅ ꯇꯣꯝꯕꯒꯤ ꯃꯃꯥ ꯃꯄꯥꯗ ꯍꯥꯏꯔꯝꯂꯒ ꯆꯠꯈ꯭ꯔꯦ꯫ "ꯑꯩꯅ ꯍꯥꯏꯕꯗꯨꯅꯤ, ꯁ꯭ꯀꯨꯜ ꯊꯥꯈꯤꯔꯣꯏꯁꯦ ꯍꯥꯏꯗꯅ꯫ ꯃꯁꯤ ꯑꯉꯥꯡꯁꯤꯒꯤ ꯅꯤꯡꯉꯥꯏꯁꯦ ꯀꯝꯗꯧꯅ ꯊꯦꯝꯒꯗꯧꯔꯤꯕꯅꯣ ꯈꯪꯗꯦ꯫ ꯍꯌꯦꯡ ꯆꯥꯎꯔꯛꯂꯕ ꯐꯥꯎꯕꯗ ꯑꯁꯨꯝꯅ ꯇꯧꯔꯕꯗꯤ ꯑꯩꯈꯣꯏꯗꯤ ꯑꯣꯟꯊꯣꯛꯅ ꯋꯥꯔꯅꯤꯗ꯫" ꯃꯇꯝꯅ ꯑꯁꯨꯝ ꯄꯨꯔꯛꯄꯅ ꯃꯆꯥ ꯑꯅꯤꯗꯣ ꯁꯟꯖꯦꯟ ꯁꯪꯉꯥꯛ ꯉꯝꯂꯛꯂꯦ꯫ ꯃꯆꯥ ꯑꯇꯣꯟꯕꯗꯨꯁꯨ ꯁ꯭ꯀꯨꯜ ꯀꯥꯗꯕ ꯇꯧꯗꯦ꯫ ꯃꯤꯡ ꯆꯜꯂꯗꯨꯅ ꯁ꯭ꯀꯨꯜ ꯀꯥꯕ ꯍꯧꯔꯕ ꯃꯇꯝꯅꯤ꯫ ꯃꯌꯥꯝꯕ ꯑꯅꯤꯗꯤ ꯃꯃꯥ ꯃꯄꯥꯅ ꯍꯥꯏꯕ ꯏꯟꯗꯨꯅ ꯅꯣꯡꯃꯇ ꯁ꯭ꯀꯨꯜ ꯂꯦꯞꯇꯦ꯫ ꯑꯇꯣꯝꯕꯗꯤ ꯂꯥꯏꯔꯤꯛ ꯇꯝꯕꯁꯤ ꯌꯥꯝꯅ ꯋꯥꯏ ꯍꯥꯏꯗꯨꯅ ꯅꯣꯡꯃꯅ ꯆꯠꯂꯤ, ꯅꯣꯡꯃꯅ ꯏꯐꯣꯡ ꯐꯣꯡꯅ ꯃꯃꯥ ꯃꯄꯥꯗ ꯍꯛꯆꯥꯡ ꯅꯨꯡꯉꯥꯏꯇꯦ, ꯀꯣꯛ ꯆꯤꯛꯏ ꯀꯥꯏꯅ ꯍꯥꯏꯖꯤꯟꯗꯨꯅ ꯆꯠꯇꯦ꯫ ꯅꯣꯡꯃꯅ ꯁ꯭ꯀꯨꯜ ꯆꯠꯂꯤꯅꯤ ꯆꯠꯂꯒ ꯀꯣꯏꯗꯨꯅ ꯂꯥꯡꯗꯨꯅ ꯁꯥꯟꯅꯗꯨꯅ ꯂꯩꯊꯣꯛꯂꯝꯃꯤ꯫ ꯃꯌꯥꯝꯕ ꯑꯅꯤꯗꯤ ꯆꯍꯤ ꯑꯃꯠꯇ ꯄꯨꯊꯗꯅ ꯄꯔꯤꯈ꯭ꯌꯥ ꯄꯥꯁ ꯇꯧꯖꯔꯝꯃꯤ꯫ ꯑꯇꯣꯝꯕꯗꯤ ꯆꯍꯤ ꯑꯃꯠꯇ ꯅꯤꯡꯊꯤꯅ ꯄꯥꯁ ꯇꯧꯕ ꯉꯝꯂꯝꯗꯦ꯫ ꯃꯆꯥꯅꯤꯄꯥ ꯑꯇꯣꯝꯕꯕꯨ ꯃꯃꯥ ꯃꯄꯥꯅ ꯊꯦꯝꯗꯨꯅ, ꯆꯩꯗꯨꯅ, ꯐꯨꯗꯨꯅ ꯃꯈꯜ ꯃꯈꯜ ꯃꯥꯕꯨ ꯐꯅꯕ ꯌꯦꯡꯉꯤ꯫ ꯑꯗꯨꯕꯨ ꯃꯉꯣꯟꯗ ꯀꯔꯤ ꯑꯃꯠꯇ ꯀꯥꯟꯅꯕ ꯐꯪꯗꯦ꯫ ꯃꯃꯥ ꯃꯄꯥ ꯑꯅꯤꯗꯣ ꯎꯄꯥꯏ ꯂꯩꯈꯤꯗ꯭ꯔꯦ꯫ ꯃꯇꯝꯅ ꯑꯁꯨꯝ ꯑꯁꯨꯝ ꯍꯧꯈꯤꯕꯅ ꯃꯃꯥ ꯃꯄꯥ ꯑꯅꯤ ꯑꯗꯨꯁꯨ ꯑꯍꯜ ꯑꯣꯏꯁꯤꯜꯂꯛꯂꯝꯃꯤ꯫ ꯃꯌꯥꯝꯕ ꯑꯅꯤꯗꯣ ꯅꯤꯡꯊꯤꯅ ꯃꯃꯥ ꯃꯄꯥꯒꯤ ꯌꯥꯊꯪ ꯏꯟꯗꯨꯅ ꯍꯥꯏꯕ ꯏꯟꯕꯗꯒꯤ ꯂꯥꯏꯔꯤꯛ ꯂꯥꯏꯁꯨ ꯃꯄꯨꯡ ꯐꯥꯅ ꯇꯝꯖꯔꯨꯕꯅ ꯃꯤꯌꯥꯝꯅ ꯃꯁꯛ ꯈꯪꯕ ꯊꯕꯛ ꯐꯪꯖꯗꯨꯅ ꯃꯍꯩ ꯆꯥꯔꯝꯃꯤ꯫ ꯑꯇꯣꯝꯕ ꯇꯣꯝꯕꯗꯤ ꯂꯥꯏꯔꯤꯛ ꯍꯩꯍꯧꯗꯕꯅ ꯃꯇꯤꯛ ꯆꯥꯗ꯭ꯔꯕ ꯃꯤꯅ ꯏꯀꯥꯏ ꯈꯨꯝꯅꯕ ꯍꯥꯏꯕꯗꯨ ꯐꯪꯖꯔꯝꯗꯦ꯫ ꯅꯣꯡꯃꯒꯤ ꯀꯣꯔꯧ ꯅꯨꯃꯤꯠ ꯑꯃꯗꯅꯤ꯫ ꯃꯌꯥꯝꯕ ꯑꯅꯤꯅ ꯃꯇꯩꯃꯁꯤꯡꯒ ꯂꯣꯏꯅꯅ ꯍꯔꯥꯎ ꯃꯣꯃꯣꯟ ꯅꯣꯛꯂꯗꯨꯅ ꯃꯌꯥꯝꯕ ꯑꯅꯤꯅ ꯃꯈꯣꯏꯒꯤ ꯇꯣꯝꯕꯒꯤꯅꯤ ꯍꯥꯏꯗꯨꯅ ꯂꯨꯄꯥ ꯈꯔ ꯍꯔꯥꯎ ꯍꯔꯥꯎ ꯄꯤꯔꯝꯃꯤ꯫ ꯇꯣꯝꯕ, ꯁꯦ, ꯅꯪꯒꯤ ꯀꯔꯤ ꯀꯔꯤ ꯗꯔꯀꯥꯔ ꯂꯩꯕꯗꯣ ꯁꯤꯖꯤꯟꯅꯅꯕ ꯄꯥꯏꯁꯜꯂꯨꯁꯦ꯫ ꯑꯗꯨꯕꯨ ꯅꯨꯃꯤꯠꯇꯨ ꯇꯣꯝꯕ ꯋꯥꯈꯜ ꯏꯈꯜ ꯈꯟꯗꯅ ꯅꯤꯡꯉꯥꯏ ꯆꯥꯎꯗꯅꯇ ꯂꯩꯕ ꯃꯃꯥ ꯃꯄꯥꯗ ꯄꯤꯌꯨꯇ ꯍꯥꯏꯕꯗꯣ ꯀꯔꯤ ꯈꯜꯂꯨꯔꯕꯅꯣ ꯃꯃꯤꯠꯇ ꯏꯔꯥ ꯆꯦꯜꯂꯗꯨꯅ, "ꯑꯣ, ꯅꯤꯡꯉꯥꯏ ꯆꯥꯎꯕ ꯑꯩꯁꯦ ꯅꯤꯡꯉꯥꯏꯗꯇ ꯐꯪꯅꯕ ꯍꯣꯠꯅꯔꯤꯉꯩꯗ ꯀꯔꯤꯁꯨ ꯇꯧꯍꯧꯗ꯭ꯔꯦꯗꯣ꯫ ꯑꯩꯁꯨ ꯏꯃꯥ ꯏꯄꯥꯅ ꯍꯥꯏꯕ ꯏꯟꯗꯨꯅ ꯇꯧꯔꯝꯂꯕꯗꯤ ꯏꯌꯥꯝꯕꯅ ꯇꯣꯂꯣꯞ ꯆꯥꯗꯨꯅ ꯅꯨꯡꯉꯥꯏꯅ ꯏꯇꯩꯃꯁꯤꯡꯒ ꯂꯩꯃꯤꯟꯅꯕꯒꯨꯝ ꯑꯩꯁꯨ ꯂꯩꯕ ꯐꯪꯂꯝꯒꯗꯕꯅꯤꯀꯣ꯫ ꯍꯧꯖꯤꯛꯇꯤ ꯑꯩꯒꯤ ꯅꯤꯡꯉꯥꯏ ꯇꯧꯐꯝ ꯏꯃꯥ ꯏꯄꯥꯁꯨ ꯑꯍꯜ ꯑꯣꯏꯔꯦꯗꯣ꯫ ꯀꯅꯥꯗꯅꯣ ꯑꯩꯅ ꯅꯤꯡꯉꯥꯏ ꯇꯧꯗꯨꯅ ꯑꯩꯒꯤ ꯑꯄꯥꯝꯕ ꯐꯪꯒꯗꯧꯔꯤꯕꯅꯣ? ꯐꯪꯂꯔꯣꯏ꯫" ꯑꯁꯤ ꯈꯜꯂꯗꯨꯅ ꯃꯊꯟꯇ ꯍꯤꯛ ꯍꯤꯛ ꯂꯥꯎꯅ ꯑꯉꯥꯡ ꯃꯆꯥꯒꯨꯝ ꯀꯞꯂꯝꯃꯤ꯫ ꯃꯇꯧ ꯑꯗꯨ ꯃꯃꯥ ꯃꯄꯥꯅ ꯎꯔꯗꯨꯅ ꯊꯦꯝꯖꯤꯟꯕꯤꯔꯛꯏ꯫ "ꯏꯕꯨꯡꯉꯣ ꯇꯣꯝꯕ, ꯀꯔꯤꯒꯤꯅꯣ ꯅꯪꯅ ꯑꯗꯨꯛ ꯋꯥꯈꯜ ꯌꯥꯝꯅ ꯁꯣꯟꯊꯔꯤꯕꯕꯣ?" "ꯏꯃꯥ, ꯕꯥꯕꯥ, ꯅꯈꯣꯏ ꯑꯅꯤꯅ ꯍꯥꯏꯕ ꯏꯟꯖꯗꯨꯅ ꯇꯧꯖꯔꯝꯂꯕꯗꯤ, ꯏꯃꯥ, ꯑꯩꯁꯦ ꯏꯌꯥꯝꯕꯒꯨꯝ ꯅꯨꯡꯉꯥꯏꯖꯔꯝꯒꯗꯕꯅꯤꯀꯣ꯫ ꯏꯃꯥ ꯏꯄꯥ ꯑꯣꯏꯕ ꯅꯈꯣꯏ ꯑꯅꯤꯗ ꯑꯩꯒꯤ ꯅꯤꯡꯉꯥꯏꯅ ꯌꯥꯝꯅ ꯂꯥꯟꯈ꯭ꯔꯦ꯫" ꯃꯃꯥ ꯃꯄꯥ ꯑꯍꯜ ꯑꯣꯏꯔꯕ ꯑꯅꯤꯅ, "ꯇꯣꯝꯕ, ꯅꯪꯅ ꯇꯧꯕꯅ ꯅꯪꯅ ꯐꯪꯖꯕꯅꯤ꯫ ꯑꯩꯈꯣꯏ ꯑꯅꯤꯗꯤ ꯏꯆꯥ ꯑꯍꯨꯝꯕꯨ ꯑꯃꯠꯇ ꯑꯣꯏꯕ ꯃꯤꯠꯌꯦꯡꯗ ꯁꯦꯝꯂꯛꯄꯅꯤ꯫ ꯅꯈꯣꯏ ꯑꯍꯨꯝꯗ ꯈꯦꯠꯅꯕ ꯑꯃꯠꯇ ꯊꯝꯗꯦꯀꯣ꯫" ꯇꯣꯝꯕ ꯑꯗꯨꯅ ꯃꯃꯥ ꯃꯄꯥ ꯑꯅꯤꯗ ꯌꯦꯡꯖꯔꯒ ꯃꯤꯠꯂꯨ ꯄꯤꯔꯥꯡ ꯏꯍꯧꯅ, "ꯏꯃꯥ, ꯄꯥꯕ, ꯑꯩꯅ ꯂꯥꯟꯕ ꯉꯥꯛꯇꯅꯤ꯫ ꯑꯩꯅ ꯃꯇꯝꯗꯨꯗ ꯁꯣꯏꯈꯤꯕꯁꯤꯡꯗꯨꯅ ꯑꯩꯅ ꯍꯧꯖꯤꯛ ꯋꯥꯖꯕꯅꯤ꯫ ꯃꯗꯨꯒꯤ ꯃꯍꯩ ꯐꯪꯖꯕꯅꯤ꯫" ꯃꯆꯥꯒꯤ ꯃꯇꯧ ꯑꯗꯨꯗ ꯅꯨꯡꯉꯥꯏꯇ꯭ꯔꯗꯨꯅ ꯃꯃꯥ ꯃꯄꯥ ꯑꯅꯤꯅ ꯃꯆꯥꯗ ꯑꯁꯨꯝꯅ ꯊꯦꯝꯖꯤꯟꯕꯤꯔꯛꯏ, "ꯏꯆꯥꯁꯤꯗꯤ ꯍꯧꯈꯤꯕꯅ ꯍꯧꯈ꯭ꯔꯦ꯫ ꯍꯧꯖꯤꯛꯇꯤ ꯅꯪꯅ ꯑꯇꯣꯝꯕꯅꯤ꯫ ꯅꯃꯥ ꯅꯄꯥ ꯑꯩꯈꯣꯏ ꯑꯅꯤꯁꯤꯕꯨ ꯅꯪꯅ ꯀꯣꯟꯒꯗꯧꯔꯤꯕꯅꯤ꯫ ꯑꯗꯨꯅ ꯂꯩꯔꯤꯕ ꯂꯧ ꯏꯪꯈꯣꯜ ꯁꯝꯕꯜ ꯑꯁꯦ ꯁꯦꯝ ꯈꯣꯠꯇꯨꯅ ꯍꯣꯠꯅꯖꯔꯣ꯫" ꯃꯆꯥꯅꯨꯄꯥ ꯇꯣꯝꯕꯅ ꯐꯔꯦ ꯍꯥꯏꯅ ꯑꯩꯅ ꯇꯧꯕꯅ ꯑꯩꯅ ꯐꯪꯖꯕꯅꯤ ꯈꯟꯗꯨꯅ ꯅꯤꯡꯉꯥꯏ ꯆꯥꯎꯕꯒꯤ ꯃꯍꯩꯗꯤ ꯁꯤ ꯑꯣꯏꯕꯣꯏ ꯍꯥꯏꯗꯨꯅ ꯊꯕꯛ ꯁꯨꯕ ꯍꯧꯈ꯭ꯔꯦ꯫ ꯃꯃꯩꯊꯪꯗ ꯋꯥꯈꯜ ꯂꯧꯁꯤꯡ ꯂꯥꯛꯂꯕꯗ ꯇꯣꯝꯕꯅ ꯄꯤꯛꯂꯤꯕ ꯑꯉꯥꯡꯁꯤꯡꯕꯨ ꯂꯩꯕꯨꯡ ꯐꯝꯍꯜꯂꯒ ꯇꯥꯛꯄꯤꯔꯝꯃꯤ꯫ "ꯑꯩꯅ ꯉꯁꯤ ꯂꯧꯎꯕ, ꯁꯤꯡ ꯆꯟꯕ, ꯑꯃꯣꯠꯄ ꯊꯕꯛ ꯀꯌꯥ ꯁꯨꯗꯨꯅ ꯃꯤꯌꯥꯝꯅ ꯏꯀꯥꯏ ꯈꯨꯝꯅꯕ ꯃꯤꯁꯛ ꯑꯃ ꯑꯣꯏꯗ꯭ꯔꯤꯕꯁꯦ ꯅꯤꯡꯉꯥꯏ ꯆꯥꯎꯕ ꯍꯥꯏꯕ ꯑꯉꯥꯡ ꯑꯗꯣ ꯑꯣꯏꯔꯛꯄꯒꯤꯅꯤꯀꯣ꯫ ꯑꯗꯨꯅ ꯑꯉꯥꯡꯁꯥ, ꯅꯈꯣꯏꯁꯨ ꯅꯤꯡꯉꯥꯏ ꯆꯥꯎꯔꯨꯅꯨ꯫ ꯂꯥꯏꯔꯤꯛ ꯇꯝꯕꯗ ꯊꯋꯥꯏ ꯌꯥꯎꯖꯧꯀꯣ꯫ ꯅꯠꯇ꯭ꯔꯕꯗꯤ ꯑꯋꯥꯕ ꯊꯕꯛ ꯁꯨꯖꯅꯤ, ꯋꯥꯖꯅꯤ꯫ ꯑꯩꯅ ꯍꯧꯖꯤꯛ ꯇꯧꯔꯤꯕꯁꯦ ꯅꯈꯣꯏ ꯎꯔꯦꯗꯅ꯫ ꯃꯁꯦ ꯑꯩꯅ ꯄꯤꯛꯂꯤꯉꯩꯗ ꯅꯤꯡꯉꯥꯏ ꯇꯧꯔꯨꯕ, ꯂꯥꯏꯔꯤꯛ ꯅꯤꯡꯊꯤꯅ ꯇꯝꯂꯨꯗꯕꯒꯤ ꯃꯍꯩꯅꯤ꯫ ꯑꯗꯨꯅ ꯅꯈꯣꯏꯁꯨ ꯑꯩꯒꯨꯝ ꯑꯣꯏꯅꯤꯡꯗ꯭ꯔꯕꯗꯤ ꯂꯥꯏꯔꯤꯛ ꯅꯤꯡꯊꯤꯅ ꯇꯝꯒꯗꯕꯅꯤ꯫ ꯏꯃꯥ ꯏꯄꯥꯅ ꯍꯥꯏꯕ ꯏꯟꯒꯗꯕꯅꯤ꯫ ꯅꯤꯡꯉꯥꯏ ꯇꯧꯕꯗꯁꯨ ꯏꯃꯥ ꯏꯄꯥꯅ ꯄꯤꯕ ꯉꯝꯂꯣꯏꯗꯕ ꯅꯤꯡꯉꯥꯏ ꯈꯛ ꯇꯧꯔꯣꯏꯗꯕꯅꯤꯀꯣ꯫" ꯑꯁꯨꯝꯅ ꯇꯣꯝꯕ ꯑꯗꯨꯁꯨ ꯋꯥꯈꯜ ꯇꯥꯔꯛꯇꯨꯅ ꯃꯥꯅ ꯇꯧꯔꯤꯕ ꯊꯕꯛ ꯑꯗꯨꯗ ꯃꯥꯏ ꯄꯥꯛꯅ ꯆꯪꯁꯤꯟꯕ ꯉꯝꯂꯦ꯫ ꯂꯩꯔꯤꯕ ꯂꯧꯁꯤꯡ, ꯏꯪꯈꯣꯜ ꯁꯝꯕꯜꯁꯤꯡ ꯑꯗꯣ ꯃꯍꯥꯛꯅ ꯀꯟꯅ ꯍꯣꯠꯅꯕꯗꯒꯤ ꯍꯧꯖꯤꯛꯇꯤ ꯄꯨꯝꯁꯪ ꯁꯪꯂꯦ꯫ ꯃꯅꯥ ꯃꯁꯤꯡ, ꯃꯍꯩ ꯃꯔꯣꯡꯅ ꯄꯤꯛ ꯊꯜꯂꯦ꯫ ꯑꯁꯨꯝꯅ ꯇꯧꯕꯗꯒꯤꯗꯤ ꯃꯍꯥꯛꯁꯨ ꯃꯌꯥꯝꯕ ꯑꯅꯤꯅ ꯐꯪꯂꯤꯕ ꯇꯣꯂꯣꯞꯀꯤ ꯄꯩꯁꯥ ꯑꯗꯨꯗꯒꯤ ꯇꯥꯗꯅ ꯇꯣꯝꯕꯁꯨ ꯐꯪꯕ ꯉꯝꯂꯝꯃꯤ꯫ ꯑꯁꯨꯝꯅ ꯃꯥꯡꯂꯨꯔꯒꯗꯕ ꯃꯆꯥꯅꯨꯄꯥꯕꯨ ꯃꯃꯥ ꯃꯄꯥꯅ ꯅꯨꯡꯁꯤꯕ ꯃꯤꯠꯌꯦꯡꯒ ꯂꯣꯏꯅꯅ ꯑꯐꯕ ꯋꯥꯍꯩꯅ ꯃꯆꯥꯕꯨ ꯊꯦꯝꯕꯤꯕꯗꯒꯤ ꯍꯧꯖꯤꯛꯇꯤ ꯃꯁꯛ ꯅꯥꯏꯕ ꯃꯤꯁꯛ ꯑꯃ ꯍꯥꯏꯕꯗꯣ ꯑꯣꯏꯕ ꯉꯝꯂꯦ꯫ ꯑꯁꯨꯝꯅ ꯃꯃꯥ ꯃꯄꯥ ꯑꯅꯤꯒ ꯂꯣꯏꯅꯅ ꯇꯣꯝꯕ ꯑꯗꯨꯁꯨ ꯌꯥꯝꯅ ꯅꯨꯡꯉꯥꯏꯅ ꯄꯨꯟꯁꯤ ꯍꯤꯡꯈꯤꯔꯝꯃꯤ꯫ ꯊꯥꯏꯅ ꯃꯃꯥꯡꯉꯩꯗ ꯃꯤ ꯌꯥꯝꯅ ꯇꯥꯗꯕ ꯑꯄꯤꯛꯄ ꯈꯨꯡꯒꯪ ꯑꯃ ꯂꯩꯔꯝꯃꯤ꯫ ꯃꯇꯝ ꯑꯗꯨ ꯁꯥ ꯉꯥꯁꯤꯡꯕꯨ ꯃꯤꯑꯣꯏꯕꯅ ꯌꯥꯝꯅ ꯂꯨꯅ ꯅꯨꯡꯁꯤꯅ ꯇꯧꯔꯤꯉꯩꯒꯤ ꯋꯥꯅꯤ꯫ ꯈꯨꯟ ꯑꯗꯨꯗ ꯃꯆꯥ ꯃꯁꯨ ꯀꯅꯥ ꯑꯃꯠꯇ ꯂꯩꯖꯗꯕ ꯍꯅꯨꯕꯤ ꯃꯇꯩ ꯃꯅꯥꯎ ꯑꯅꯤꯈꯛ ꯂꯩꯔꯝꯃꯤ꯫ ꯍꯅꯨꯕ ꯍꯅꯨꯕꯤ ꯑꯅꯤꯗꯣ ꯆꯥꯅꯤꯡꯕꯇ ꯆꯥ, ꯁꯦꯠꯅꯤꯡꯕꯇ ꯁꯦꯠ, ꯃꯔꯜ ꯌꯥꯝꯅ ꯂꯩꯕ, ꯅꯍꯥ ꯑꯣꯏꯔꯤꯉꯩ ꯁꯨꯕ ꯅꯣꯝꯖꯕ ꯌꯥꯝꯅ ꯀꯜꯂꯛꯄ ꯃꯇꯩ ꯃꯅꯥꯎꯅꯤ꯫ ꯃꯈꯣꯏꯅ ꯅꯍꯥ ꯑꯣꯏꯔꯤꯉꯩꯗ ꯆꯤꯡꯗ ꯃꯥꯟꯗ ꯆꯠꯇꯨꯅ ꯁꯤꯡ ꯌꯥꯟꯕ, ꯄꯥꯠꯇ ꯀꯨꯝꯗꯨꯅ ꯉꯥ ꯐꯥꯕ, ꯍꯅꯨꯕꯅ ꯂꯥꯡꯐꯩ ꯆꯠꯇꯨꯅ, ꯍꯅꯨꯕꯤꯅ ꯃꯅꯥ ꯃꯁꯤꯡ, ꯑꯦꯟꯁꯥꯡ ꯅꯥꯄꯤ ꯊꯥꯗꯨꯅ, ꯂꯧ ꯀꯨꯝꯗꯨꯅ, ꯆꯨ ꯊꯥꯗꯨꯅ, ꯆꯨꯍꯤꯡ ꯁꯨꯝꯗꯨꯅ ꯌꯣꯟꯕ ꯈꯣꯠꯄ, ꯃꯗꯨꯗꯒꯤ ꯐꯪꯂꯛꯄ ꯄꯩꯁꯥ ꯃꯌꯥꯝ ꯑꯗꯨꯅ ꯇꯨꯡꯁꯤꯟꯕ ꯀꯟꯖꯕ ꯑꯃ ꯑꯣꯏꯔꯛꯄꯅ, ꯋꯥꯠꯇ ꯄꯥꯗꯕ, ꯅꯨꯡꯉꯥꯏ ꯌꯥꯏꯐꯕ ꯈꯨꯟꯃꯤꯁꯤꯡꯒꯤ ꯃꯔꯛꯇ ꯃꯈꯣꯏ ꯑꯅꯤꯁꯨ ꯑꯃꯅꯤ꯫ ꯃꯈꯣꯏꯒꯤ ꯁꯦꯜꯌꯥꯝꯁꯤꯡꯗꯨ ꯃꯔꯤꯕꯣꯛ ꯋꯥꯒꯤ ꯎꯇꯣꯡ ꯀꯛꯇꯨꯅ ꯍꯥꯞꯂꯒ ꯃꯁꯤꯡ ꯂꯥꯡꯉꯝꯗꯅ ꯆꯒꯥꯏ ꯃꯊꯛꯇ ꯄꯔꯦꯡ ꯁꯥꯅ ꯂꯦꯡꯗꯨꯅ ꯊꯝꯃꯤ꯫ ꯃꯈꯣꯏ ꯃꯇꯩ ꯃꯅꯥꯎ ꯋꯥꯠꯇ ꯄꯥꯗꯕ ꯑꯣꯏꯖꯗꯨꯅꯁꯨ ꯑꯋꯥꯠꯄ ꯑꯃꯗꯤ ꯂꯥꯏꯅ ꯃꯈꯣꯏꯗ ꯇꯝꯕꯤꯔꯝꯃꯤ꯫ ꯃꯈꯣꯏ ꯑꯅꯤꯒꯤ ꯃꯃꯤꯠꯇ ꯃꯆꯥ ꯑꯃ ꯐꯥꯎꯕ ꯎꯕ ꯐꯪꯖꯔꯝꯗꯦ꯫ ꯌꯨꯝꯒꯤ ꯑꯍꯜ ꯑꯣꯏꯕ ꯍꯅꯨꯕꯒꯤ ꯁꯦꯕꯥꯗꯤ ꯍꯅꯨꯕꯤꯅ ꯑꯗꯨꯃꯛ ꯇꯧꯏ꯫ ꯃꯈꯣꯏ ꯑꯅꯤꯗꯤ ꯋꯥꯠꯇꯕꯅꯤꯅ ꯑꯌꯥꯝꯕ ꯃꯇꯝꯗ ꯈꯨꯟ ꯑꯗꯨꯒꯤ ꯂꯥꯏꯔꯖꯕ, ꯁꯨꯕ ꯅꯣꯝꯖꯕꯗꯤ ꯀꯟꯖꯕ ꯀꯌꯥꯅ ꯑꯍꯜ ꯑꯅꯤꯗꯒꯤ ꯃꯇꯦꯡ ꯀꯌꯥ ꯅꯤꯔꯛꯂꯦ꯫ ꯃꯈꯣꯏꯅꯁꯨ ꯑꯗꯨꯃꯛ ꯉꯝꯖꯕ ꯃꯇꯦꯡ ꯄꯥꯡꯕꯤꯔꯝꯃꯤ꯫ ꯃꯤꯁꯤꯡ ꯑꯗꯨꯒꯤꯗꯃꯛ ꯉꯝꯖꯕ ꯀꯠꯊꯣꯛꯂꯝꯃꯤ꯫ ꯍꯅꯨꯕ ꯍꯅꯨꯕꯤ ꯑꯅꯤꯗꯣ ꯈꯨꯟ ꯂꯩꯀꯥꯏ ꯃꯤꯌꯥꯝꯅ ꯅꯨꯡꯁꯤꯅ ꯂꯨꯅ ꯆꯥꯟꯅ ꯇꯧꯏ꯫ ꯈꯨꯟꯒꯤ ꯃꯔꯨꯑꯣꯏꯕ ꯊꯧꯗꯣꯛ ꯋꯥꯊꯣꯛ ꯊꯣꯛꯄꯗ ꯁꯔꯨꯛ ꯀꯌꯥ ꯑꯃ ꯌꯥꯔꯤꯕ ꯍꯅꯨꯕ ꯍꯅꯨꯕꯤꯅꯤ꯫ ꯂꯩꯀꯥꯏꯒꯤ ꯊꯧꯔꯝ, ꯂꯥꯂꯨꯞ, ꯗꯦꯕ ꯀꯔꯃ, ꯂꯨꯍꯣꯡꯕ, ꯁꯣꯔꯥꯠ, ꯐꯤꯔꯣꯏ, ꯅꯥꯍꯨꯠ ꯅꯥꯔꯦꯡ ꯀꯌꯥꯗꯁꯨ ꯆꯤꯠꯊꯕ ꯌꯥꯎꯗꯅ ꯍꯅꯨꯕ ꯍꯅꯨꯕꯤꯗꯣ ꯁꯔꯨꯛ ꯌꯥꯔꯝꯃꯤ꯫ ꯍꯅꯨꯕ ꯍꯅꯨꯕꯤ ꯑꯅꯤꯒꯤ ꯅꯍꯥ ꯑꯣꯏꯔꯤꯉꯩꯗꯒꯤ ꯌꯣꯛꯆꯔꯛꯄ ꯃꯆꯥ ꯁꯛꯂꯕ ꯅꯨꯡꯁꯤꯅ ꯇꯧꯖꯕ ꯌꯣꯡ ꯃꯃꯥ ꯃꯆꯥ ꯑꯅꯤꯁꯨ ꯂꯩꯔꯝꯃꯤ꯫ ꯌꯣꯡ ꯃꯃꯥ ꯃꯆꯥꯗꯣ ꯍꯅꯨꯕ ꯍꯅꯨꯕꯤ ꯑꯅꯤꯒꯤ ꯏꯪꯈꯣꯜ ꯃꯇꯣꯜꯗ ꯎꯖꯥꯎ ꯄꯥꯝꯕꯤ ꯃꯊꯛꯇ ꯅꯨꯡꯉꯥꯏꯅ ꯂꯩꯔꯝꯃꯤ꯫ ꯃꯈꯣꯏꯒꯤ ꯍꯥꯏꯕꯕꯨ ꯆꯦꯟ ꯆꯣꯡꯗꯨꯅ ꯎꯊꯛꯇ ꯁꯥꯟꯅꯖꯕꯅ ꯃꯈꯣꯏꯒꯤ ꯃꯔꯨꯑꯣꯏꯕ ꯊꯧꯗꯥꯡ ꯑꯣꯏꯔꯝꯃꯤ꯫ ꯆꯥꯔꯝꯗꯥꯏꯒꯤ ꯃꯇꯝꯗ ꯍꯅꯨꯕ ꯍꯅꯨꯕꯤꯒꯤ ꯌꯨꯝꯖꯥꯎ ꯃꯥꯡꯒꯣꯜꯗ ꯀꯥꯈꯠꯇꯨꯅ ꯐꯝꯂꯝꯃꯤ꯫ ꯍꯩ ꯔꯥ ꯄꯨꯊꯣꯛꯄ ꯉꯥꯏꯔꯝꯃꯤ꯫ ꯍꯅꯨꯕ ꯍꯅꯨꯕꯤ ꯑꯅꯤꯗꯨꯁꯨ ꯃꯈꯣꯏ ꯑꯅꯤꯒꯤ ꯍꯔꯥꯎ ꯍꯔꯥꯎ ꯊꯕꯤ ꯊꯅꯥꯏ, ꯂꯐꯣꯏ ꯅꯨꯡꯐꯣꯏ, ꯁꯦꯝ ꯀꯣꯝꯂꯥ, ꯆꯨ, ꯑꯪꯒꯨꯔ, ꯖꯥꯝꯅꯆꯤꯡꯕ ꯃꯕꯨꯛ ꯊꯟꯅ ꯄꯤꯖ ꯄꯤꯊꯛꯏ꯫ ꯑꯁꯨꯝꯅ ꯀꯨꯏꯅ ꯂꯣꯏꯅꯔꯛꯄꯅ ꯌꯣꯡ ꯑꯅꯤꯗꯣ ꯃꯤꯔꯣꯜꯁꯨ ꯐꯖꯅ ꯑꯗꯨꯝ ꯈꯪꯂꯝꯃꯤ, ꯋꯥ ꯉꯥꯡꯊꯣꯛꯇꯕꯒꯤ ꯋꯥꯅꯤ꯫ ꯍꯅꯨꯕ ꯍꯅꯨꯕꯤꯅ ꯀꯧꯕꯗꯁꯨ ꯍꯦꯛ ꯀꯧꯕꯒ ꯎ ꯃꯊꯛꯇꯒꯤ ꯀꯨꯝꯊꯔꯛꯇꯨꯅ ꯍꯅꯨꯕ ꯍꯅꯨꯕꯤꯒꯤ ꯃꯅꯥꯛꯇ ꯆꯪꯂꯛꯇꯨꯅ ꯌꯣꯡ ꯃꯃꯥ ꯃꯆꯥꯗꯣ ꯀꯦꯖꯩ꯫ ꯍꯩ ꯔꯥ ꯆꯥꯔꯒ ꯆꯠꯂꯣ ꯍꯥꯏꯕꯗ ꯑꯗꯨꯝ ꯆꯠꯂꯝꯃꯤ꯫ ꯅꯨꯃꯤꯗꯥꯡꯒꯤ ꯃꯇꯝꯗꯅ ꯎꯊꯛꯇ ꯅꯤꯡꯉꯥꯏꯗꯅ ꯌꯥꯔꯦꯛꯆꯩ꯫ ꯅꯣꯡꯃꯒꯤ ꯅꯨꯃꯤꯠ ꯑꯃꯗꯅꯤ ꯂꯩꯀꯥꯏꯒꯤ ꯁꯣꯔꯥꯠ ꯑꯃꯒꯤ ꯄꯥꯎꯆꯦ ꯐꯪꯂꯗꯨꯅ ꯍꯅꯨꯕ ꯑꯗꯣ ꯁꯣꯔꯥꯠ ꯆꯠꯂꯝꯃꯤ꯫ ꯊꯧꯔꯝ ꯑꯗꯨꯗ ꯆꯥꯅꯕꯗꯨ ꯇꯜ ꯑꯣꯏꯅ ꯇꯧꯔꯝꯃꯤ꯫ ꯁꯣꯔꯥꯠ ꯂꯣꯏꯔꯗꯨꯅ ꯍꯅꯨꯕꯅ ꯇꯜ ꯃꯌꯣꯝ ꯑꯃ ꯄꯨꯔꯛꯂꯒ ꯃꯌꯨꯝ ꯃꯥꯡꯒꯣꯜꯗ ꯉꯥꯏꯗꯨꯅ ꯂꯩꯔꯝꯕ ꯍꯅꯨꯕꯤꯗ ꯇꯜ ꯃꯌꯣꯝ ꯑꯗꯨ ꯄꯤꯔꯗꯨꯅ ꯍꯅꯨꯕꯅ ꯍꯥꯏꯔꯛꯏ, "ꯇꯜ ꯃꯄꯥꯛ ꯑꯃ ꯂꯧꯊꯣꯛꯂꯒ ꯅꯪꯒꯤ ꯅꯆꯥ ꯑꯅꯤꯗꯣ ꯑꯗꯨꯗ ꯄꯤꯖꯔꯣ꯫ ꯑꯇꯩꯗꯤ ꯑꯩꯈꯣꯏꯁꯨ ꯈꯔ ꯆꯥꯔꯁꯤ꯫" ꯑꯗꯨꯗꯒꯤꯗꯤ ꯍꯅꯨꯕꯤꯗꯨꯅ ꯃꯆꯥ ꯁꯛꯅ ꯌꯣꯛꯆꯔꯤꯕ ꯌꯣꯡ ꯃꯃꯥ ꯃꯆꯥꯗꯣ ꯀꯧꯔꯝꯃꯤ꯫ ꯌꯣꯡ ꯃꯃꯥ ꯃꯆꯥ ꯑꯗꯨꯁꯨ ꯍꯔꯥꯎ ꯍꯔꯥꯎ ꯎꯗꯒꯤ ꯀꯨꯝꯊꯔꯛꯇꯨꯅ ꯃꯥꯡꯒꯣꯜꯗ ꯀꯥꯈꯠꯂꯛꯂꯦ꯫ ꯍꯅꯨꯕꯤꯅ "ꯁꯦ ꯁꯦ" ꯍꯥꯏꯗꯨꯅ ꯇꯜ ꯃꯄꯥꯛ ꯑꯃ ꯄꯨꯊꯣꯛꯇꯨꯅ, "ꯇꯜ ꯑꯁꯤꯅ ꯅꯈꯣꯏ ꯑꯅꯤ ꯆꯞ ꯃꯥꯟꯅꯅ ꯌꯦꯜꯂꯒ ꯆꯥꯔꯣꯀꯣ" ꯍꯥꯏꯗꯨꯅ ꯍꯅꯨꯕꯤꯅ ꯌꯣꯡ ꯃꯃꯥꯗ ꯄꯤꯔꯝꯃꯤ꯫ ꯌꯣꯡ ꯃꯃꯥ ꯑꯣꯏꯔꯤꯕꯗꯨꯅ ꯇꯜ ꯑꯗꯨ ꯈꯥꯏꯕꯣꯛ ꯁꯦꯠꯇꯨꯅ ꯃꯆꯥꯗ ꯄꯤꯔꯝꯃꯤ꯫ ꯌꯣꯡ ꯃꯆꯥ ꯑꯗꯨꯅ ꯌꯥꯝꯗꯦ ꯍꯥꯏꯗꯨꯅ ꯆꯥꯎ ꯍꯥꯏꯕ ꯌꯥꯗ꯭ꯔꯦ꯫ ꯃꯃꯥ ꯑꯣꯏꯕꯗ ꯇꯜ ꯑꯗꯨ ꯄꯤꯁꯤꯜꯂꯦ꯫ ꯌꯥꯝꯗꯦ ꯍꯥꯏꯗꯨꯅ ꯅꯤꯡꯉꯥꯏ ꯇꯧꯔꯛꯂꯦ꯫ ꯌꯣꯡ ꯃꯃꯥꯅ ꯃꯥꯒꯤ ꯁꯔꯨꯛꯇꯒꯤ ꯃꯆꯦꯠ ꯑꯃ ꯍꯥꯞꯂꯒ ꯑꯃꯨꯛ ꯃꯆꯥꯗ ꯄꯤꯕꯤꯔꯦ꯫ ꯃꯗꯨꯁꯨ ꯃꯆꯥꯗꯣ ꯌꯥꯗ꯭ꯔꯦ꯫ ꯌꯣꯡ ꯃꯃꯥ ꯑꯣꯏꯕꯤꯅ, "ꯏꯆꯥꯁꯤ ꯅꯤꯡꯉꯥꯏ ꯐꯠꯇ꯭ꯔꯦ, ꯑꯃꯠꯇ ꯄꯤꯖꯔꯔꯣꯏ" ꯈꯜꯂꯗꯨꯅ ꯇꯜꯁꯤꯡ ꯑꯗꯨ ꯄꯨꯟꯅ ꯄꯥꯏꯁꯤꯜꯂꯒ ꯆꯞ ꯃꯥꯟꯅꯅ "ꯑꯩ ꯌꯦꯜꯂꯒꯦꯀꯣ" ꯍꯥꯏꯗꯨꯅ ꯃꯆꯦꯠ ꯃꯆꯦꯠ ꯁꯦꯠꯇꯨꯅ ꯌꯦꯟꯕ ꯍꯧꯔꯛꯂꯦ꯫ "ꯁꯤꯒꯤ ꯁꯔꯨꯛꯁꯤꯗꯤ ꯅꯪꯅ ꯍꯦꯟꯈ꯭ꯔꯦ, ꯁꯤꯗ ꯑꯩꯅ ꯍꯦꯜꯂꯦ" ꯍꯥꯏꯗꯨꯅ ꯑꯍꯦꯟꯕ ꯁꯔꯨꯛꯁꯤꯡ ꯑꯗꯨ ꯑꯁꯨꯝ ꯑꯁꯨꯝ ꯑꯃꯗꯒꯤ ꯑꯃꯨꯛ ꯆꯥ, ꯑꯃꯗꯒꯤ ꯑꯃꯨꯛ ꯆꯥꯊꯣꯛ, ꯃꯃꯩꯗꯗꯤ ꯇꯜ ꯃꯄꯥꯛ ꯑꯗꯨ ꯃꯆꯦꯠ ꯑꯃ ꯐꯥꯎꯕ ꯂꯩꯍꯧꯗ꯭ꯔꯦ꯫ ꯃꯗꯨ ꯎꯕꯗ ꯌꯣꯡ ꯃꯆꯥ ꯑꯗꯨ ꯀꯔꯤꯁꯨ ꯍꯥꯏꯅꯤꯡꯉꯥꯏ ꯂꯩꯇ꯭ꯔꯗꯨꯅ ꯀꯞꯂꯛꯂꯦ꯫ ꯌꯣꯡ ꯃꯃꯥꯅ ꯃꯆꯥꯕꯨ ꯌꯦꯡꯂꯒ ꯍꯥꯏꯔꯛꯏ, "ꯑꯗꯨꯅꯤꯗꯅ, ꯅꯍꯥꯛ ꯅꯇꯣꯝꯇ ꯆꯥꯅꯤꯡꯕꯒꯤ ꯏꯄꯨ ꯏꯕꯦꯟꯅ ꯆꯥꯃꯤꯟꯅꯖꯧ ꯄꯤꯖꯕ ꯇꯜ ꯑꯗꯨ ꯏꯃꯥꯅ ꯂꯣꯏꯅ ꯆꯥꯊꯣꯛꯂꯦꯗꯣ꯫ ꯏꯆꯥꯗꯤ ꯆꯥꯅꯤꯡꯕ ꯍꯦꯟꯃꯟꯕꯒꯤ ꯂꯦꯛꯇꯨꯅ ꯇꯣꯛꯂꯦꯗꯣ꯫ ꯅꯍꯥꯛꯅ ꯆꯥꯕ ꯍꯦꯛ ꯐꯖꯗ꯭ꯔꯤ ꯃꯈꯩꯗꯤ ꯑꯩꯅ ꯄꯤꯖꯔꯣꯏ, ꯅꯍꯥꯛ ꯆꯥꯕꯁꯨ ꯐꯪꯂꯣꯏ꯫" ꯌꯣꯡ ꯃꯆꯥ ꯃꯄꯨꯛ ꯁꯤꯠꯂꯕꯗꯣ ꯃꯄꯨꯛꯅꯤꯡ ꯅꯨꯡꯁꯤꯅ ꯀꯔꯤ ꯅꯨꯡꯒꯤ ꯅꯤꯡꯉꯥꯏ ꯇꯧꯗꯨꯅ ꯑꯌꯥꯝꯕ ꯆꯥꯅꯤꯡꯕꯅꯣꯗꯣ ꯈꯜꯂꯛꯂꯦ꯫ ꯃꯃꯤꯠꯇ ꯃꯄꯤ ꯆꯗꯨꯝ ꯆꯗꯨꯝ ꯁꯤꯟꯊꯗꯨꯅ ꯍꯥꯏꯔꯛꯏ, "ꯏꯃꯥ, ꯑꯩ ꯂꯥꯟꯖꯔꯦ꯫ ꯍꯌꯦꯡꯗꯒꯤꯗꯤ ꯑꯩꯍꯥꯛ ꯅꯤꯡꯉꯥꯏ ꯇꯧꯖꯔꯔꯣꯏ꯫ ꯏꯃꯥꯅ ꯄꯤꯕꯗꯣ ꯑꯩ ꯌꯥꯖꯔꯒꯦ꯫" ꯑꯁꯨꯝ ꯇꯧꯗꯨꯅ ꯌꯣꯡ ꯃꯃꯥꯅ ꯃꯆꯥꯒꯤ ꯑꯍꯦꯟꯕ ꯆꯥꯅꯤꯡꯕ, ꯃꯤ ꯄꯤꯖꯅꯤꯡꯗꯕ, ꯃꯤꯅꯨꯡꯁꯤ ꯋꯥꯠꯄꯗꯣ ꯆꯨꯝꯊꯣꯛꯈꯤ꯫ ꯃꯔꯝ ꯑꯁꯤꯅꯅꯤ ꯉꯁꯤ ꯐꯥꯎꯕ ꯌꯣꯡꯅ ꯇꯜ ꯌꯦꯟꯕ ꯍꯥꯏꯗꯨꯅ ꯍꯥꯏꯅꯔꯤꯕꯁꯦ꯫ ꯑꯔꯩꯕ ꯏꯃꯥ ꯏꯄꯥꯅ ꯄꯤꯕꯗꯣ ꯅꯆꯤꯟ ꯅꯅꯥꯎ ꯊꯛꯁꯤ ꯈꯥꯁꯤ ꯅꯥꯏꯅ ꯅꯃꯥꯟꯅꯕ ꯂꯦꯡꯃꯥꯟꯅꯕꯒꯁꯨ ꯆꯥꯃꯤꯟꯅꯒꯗꯕꯅꯤ, ꯇꯤꯟꯅꯃꯤꯟꯅꯒꯗꯕꯅꯤ꯫